ꯃꯌꯥꯝ ꯅꯨꯡꯉꯥꯏꯔꯤ ꯑꯩꯒꯤ ꯚꯤꯗꯤꯑꯣ ꯑꯃ ꯂꯩꯌꯦꯕ ꯑꯩꯅ ꯅꯍꯥꯟꯋꯥꯏ ꯈꯔ ꯀꯨꯏꯔꯦ ꯁꯦꯝꯈꯤꯕ ꯑꯩꯈꯣꯏꯒꯤ ꯃꯪꯀꯥꯒꯤ ꯃꯈꯣꯟꯁꯦ ꯃꯥꯅꯦ ꯑꯗꯩ ꯑꯩꯈꯣꯏ ꯃꯅꯤꯄꯨꯔꯒꯤ ꯇ꯭ꯔꯦꯗꯤꯁꯅꯦꯜ ꯑꯣꯏꯕ ꯃ꯭ꯌꯨꯖꯤꯛꯀꯤ ꯃꯈꯣꯟꯅꯦ ꯑꯗꯒꯤ ꯑꯩꯈꯣꯏꯒꯤ ꯆꯣꯏꯔꯕꯤ ꯇꯧꯕ ꯃ꯭ꯌꯨꯖꯤꯛꯇꯣ ꯑꯗꯨꯒꯤ ꯃꯥꯒꯤ ꯃꯈꯣꯟꯗꯨꯅꯦ ꯑꯗꯨꯅꯦ ꯂꯧꯊꯣꯛꯑꯒꯀꯣ ꯑꯩꯅ ꯃꯤꯛꯁ ꯇꯧꯁꯜꯂꯒ ꯑꯩꯅ ꯏꯁꯩ ꯑꯃ ꯁꯦꯝꯕꯅꯦꯕꯀꯣ ꯑꯗꯨꯗꯣ ꯉꯁꯤ ꯃꯌꯥꯝꯗ ꯑꯩ ꯎꯍꯜꯂꯛꯀꯦ ꯑꯗꯣ ꯃꯌꯥꯝꯅ ꯁꯤꯒꯤ ꯚꯤꯗꯤꯑꯣꯁꯦ ꯎꯕꯁꯨ ꯌꯥꯎꯔꯝꯃꯅꯤ ꯑꯗꯨꯒ ꯎꯗꯕꯁꯨ ꯌꯥꯎꯔꯝꯒꯅꯤ ꯑꯗꯣ ꯎꯗꯕꯁꯤꯡ ꯌꯦꯡꯕꯤꯌꯣ ꯑꯗꯨ ꯇꯥꯔꯒꯗꯤ ꯁꯤ ꯃꯊꯪꯒꯤꯁꯤꯅ ꯑꯩꯈꯣꯏꯒꯤ ꯇꯞꯇꯥꯒꯤ ꯏꯁꯩꯅꯦꯕꯀꯣ ꯑꯗꯣ ꯁꯛꯏꯕꯁꯤꯗꯤ ꯑꯩꯈꯣꯏꯒꯤ ꯇꯞꯇꯥ ꯃꯆꯥꯅ ꯁꯛꯄꯅꯦ ꯑꯍꯥꯟꯕꯃꯛꯇꯗ ꯇꯤꯟꯕꯤꯔꯤꯕ ꯈ꯭ꯋꯥꯏ ꯄꯨꯝꯅꯃꯛꯄꯨ ꯌꯧꯔꯨꯕ ꯇꯞꯇꯥꯒꯤ ꯑꯁꯨꯝ ꯍꯥꯏꯖꯒꯦ ꯉꯥꯏꯈꯣ ꯃꯌꯥꯝꯅ ꯈꯪꯖꯕ ꯏꯁꯩꯗꯣ ꯑꯩ ꯐꯣꯟ ꯇꯧꯒꯦ ꯂꯤꯡꯀꯤꯟ ꯄꯥꯔꯛꯀꯤ ꯅꯝꯗꯣ ꯑꯗꯨ ꯏꯁꯩꯗꯣ ꯑꯗꯨꯒꯤ ꯃꯥꯒꯤ ꯃ꯭ꯌꯨꯖꯤꯛꯇꯨꯒ ꯑꯩꯈꯣꯏꯒꯤ ꯂꯥꯏ ꯍꯔꯥꯎꯕꯒꯤ ꯃ꯭ꯌꯨꯖꯤꯛꯇꯣ ꯑꯗꯨꯒ ꯃꯤꯛꯁ ꯇꯧꯔꯒ ꯁꯦꯝꯕꯅꯦ ꯈ꯭ꯋꯥꯏ ꯂꯥꯁꯇ ꯁꯤꯁꯤꯅ ꯑꯩꯈꯣꯏꯒꯤ ꯑꯩꯒꯤ ꯀꯥꯗ ꯂꯩꯕ ꯄꯣꯠ ꯆꯩꯁꯤꯡꯁꯦ ꯁꯤꯒꯤ ꯃꯈꯣꯟꯁꯤꯡꯁꯦ ꯂꯧꯔꯒ ꯑꯩꯅ ꯃ꯭ꯌꯨꯖꯤꯛ ꯑꯣꯏꯅ ꯁꯦꯝꯃꯒꯀꯣ ꯁꯤꯒꯤ ꯀꯩꯅꯣ ꯅꯨꯄꯥꯁꯤꯅ ꯋꯥ ꯉꯥꯡꯕ ꯃꯈꯣꯟꯁꯦ ꯍꯥꯞꯆꯟꯕꯅꯦꯕ ꯑꯗ ꯍꯥꯏꯐꯦꯠ ꯌꯦꯡꯕꯤꯌꯨ ꯁꯤꯁꯦ ꯀꯅꯥꯒꯨꯝꯕ ꯐꯨꯠ ꯃꯔꯤꯒꯤ ꯏꯟꯆꯤ 3 ꯋꯥꯡꯕ ꯅꯨꯄꯤ ꯑꯃ ꯊꯦꯡꯅꯔꯕꯗꯤ ꯐꯅꯦꯛ ꯑꯁꯪꯕ ꯁꯦꯠꯄ ꯐꯨꯔꯤꯠ ꯑꯉꯥꯡꯕ ꯂꯤꯠꯄ ꯑꯃ ꯊꯦꯡꯅꯔꯕꯗꯤ ꯃꯍꯥꯛ ꯅꯛꯄ ꯄꯨꯂꯤꯁ ꯁ꯭ꯇꯦꯁꯟ ꯅꯠꯇ꯭ꯔꯒ ꯑꯩ ꯀꯟꯇꯦꯛ ꯅꯝꯕꯔ ꯑꯗꯨ ꯐꯣꯟ ꯇꯧꯕꯤꯔꯛꯎ ꯑꯗꯨꯒꯤ ꯑꯋꯥꯃꯟ ꯑꯩꯅ ꯊꯕꯛ ꯍꯜꯂꯛꯄꯗ ꯑꯉꯥꯡ ꯃꯃꯥ ꯂꯩꯔꯝꯗ꯭ꯔꯦ ꯃꯧ ꯑꯃ ꯂꯥꯛꯈ꯭ꯔꯦ ꯃꯃꯥ ꯂꯩꯇ꯭ꯔꯁꯨ ꯅꯨꯄꯥ ꯂꯩꯁꯤꯗꯤ ꯀꯔꯤꯁꯨ ꯋꯥꯔꯨꯔꯅꯨ ꯍꯧꯖꯤꯛꯇꯤ Criteriado Ain't no
บ๊ายบาย